ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯑꯗꯣ ꯉꯁꯤꯗꯤ ꯑꯩꯈꯣꯏ ꯌꯨꯝ ꯃꯅꯥꯛꯇ ꯕꯥꯔꯗꯦ ꯇꯧꯔꯦꯕ, ꯑꯗꯨ ꯌꯥꯎꯔꯨꯁꯤ ꯃꯌꯥꯝ꯫ ꯄꯨꯆꯨꯅꯨ ꯄꯨꯆꯨꯅꯨ ꯀꯧꯏ ꯑꯩꯈꯣꯏꯅꯗꯤ, ꯑꯗꯣ ꯃꯥꯒꯤ ꯑꯁꯦꯡꯕ ꯃꯃꯤꯡꯗꯤ ꯀꯩ ꯀꯧꯕ ꯈꯪꯗ꯭ꯔꯦ꯫ ꯑꯗꯣ ꯕꯥꯔꯗꯦ ꯃꯐꯝ ꯌꯧꯔꯒ ꯌꯦꯡꯍꯜꯂꯛꯀꯦ꯫ ꯑꯩꯈꯣꯏ ꯐꯦꯃꯤꯂꯤ ꯆꯠꯇꯣꯏꯅꯤ꯫ ꯑꯩꯈꯣꯏ ꯍꯦꯔꯣꯁꯨ ꯉꯔꯥꯡ ꯂꯥꯛꯑꯦꯕ, ꯑꯗꯣ ꯃꯥꯁꯨ ꯍꯥꯏꯔꯛꯑꯦ, ꯑꯗꯨꯅ ꯏꯆꯥꯅꯨꯄꯥ ꯏꯆꯥꯅꯨꯄꯤ ꯇꯧꯔꯒ ꯑꯩꯈꯣꯏ ꯐꯦꯃꯤꯂꯤ ꯆꯠꯇꯣꯏꯅꯤ꯫ ꯑꯗꯨ ꯌꯧꯔꯒ ꯌꯦꯡꯍꯜꯂꯛꯑꯒꯦ ꯃꯌꯥꯝ ꯀꯃꯥꯏ ꯀꯃꯥꯏ ꯇꯧꯕ꯫ ꯃꯅꯨꯡꯗ ꯂꯥꯛꯑꯣ꯫ ꯁꯤ ꯂꯩꯔꯦ ꯕꯥꯔꯗꯦ ꯕꯣꯏ꯫ ꯃꯄꯥꯟꯗ, ꯃꯄꯥꯟꯗ꯫ ꯑꯗꯨ꯫ ꯐꯛꯇ꯫ ꯑꯩꯅ ꯂꯨꯝꯁꯜꯂꯦ꯫ ꯃꯥꯁꯨ ꯃꯦꯀꯞ ꯂꯣꯏꯔꯝꯃꯦ꯫ ꯐꯖꯔꯦ, ꯐꯖꯔꯦ꯫ ꯁꯦꯠ ꯇꯥꯔꯦ꯫ ꯃꯤ ꯐꯅ ꯌꯥꯝ ꯇꯤꯜꯂꯤ꯫ ꯃꯤ ꯐꯅ ꯌꯥꯝ ꯇꯤꯜꯂꯦ ꯍꯥꯏꯕ꯫ ꯂꯣꯏꯁꯜꯂꯕ? ꯂꯣꯏꯁꯜꯂꯦ꯫ ꯑꯩ ꯍꯧꯖꯤꯛ ꯄꯥꯏꯁꯦ꯫ ꯀꯅꯥꯅ? ꯁꯛꯎꯅꯦ, ꯁꯛꯎꯅꯦ, ꯏꯁꯩ ꯁꯛꯎ꯫ Happy birthday to you. Happy birthday, happy birthday to you. ꯃꯃꯤꯡ ꯀꯛꯍꯟꯒꯅꯨ ꯍꯥꯏꯌꯦ꯫ ꯃꯃꯤꯡ ꯀꯛꯄ ꯌꯥꯗꯦ꯫ ꯃꯃꯤꯡ ꯀꯛꯑꯗꯤ ꯐꯠꯇꯦ ꯍꯥꯏꯕ꯫ ꯑꯗꯨꯅ ꯃꯕꯣꯛꯇ ꯍꯥꯟꯅ ꯏꯟꯕꯤꯔꯣ꯫ ꯑꯗꯨ ꯃꯕꯣꯛ ꯏꯜꯂꯣ꯫ ꯂꯣꯏꯅ꯫ ꯅꯈꯣ, ꯅꯈꯣ, ꯁꯤꯅ ꯈꯤꯇꯪ ꯄꯥꯏꯌꯨ ꯁꯨꯃꯥꯏꯅ꯫ ꯄꯥꯏꯌꯨ, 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 ꯄꯥꯏꯌꯨ꯫ ꯕꯨꯕꯣꯛꯇ, ꯕꯨꯕꯣꯛꯇ꯫ ꯕꯨꯕꯣꯛꯇ꯫ ꯈꯨꯕꯥꯛ ꯈꯨ꯫ ꯄꯄꯥꯗ ꯑꯃꯨꯛ ꯏꯜꯂꯣ꯫ ꯄꯄꯥꯗ ꯏꯜꯂꯣ, ꯑꯗꯩ ꯃꯃꯥꯗ꯫ ꯁꯦ, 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 ꯅꯠꯇꯦ, ꯁꯦ, ꯁꯦ, ꯄꯥꯏꯌꯨ, ꯁꯦ꯫ ꯆꯨꯅꯨꯗ ꯏꯟꯕꯤꯔꯣ꯫ ꯃꯥꯜꯂꯦ꯫ ꯄꯄꯥꯗ ꯏꯜꯂꯣ꯫ ꯈꯖꯥꯏꯒ ꯂꯣꯏ ꯇꯩꯁꯟꯕꯤꯔꯦ꯫ ꯑꯣ, ꯃꯣꯏ ꯄꯩꯁꯥ ꯊꯥꯗꯔꯣ ꯑꯗꯨꯝ꯫ ꯊꯥꯗꯕꯤꯔꯣ꯫ ꯒꯤꯐꯇ ꯊꯥꯗꯔꯣ꯫ ꯍꯦꯄꯤ ꯕꯔꯊꯗꯦ ꯍꯥꯏꯔꯣ꯫ Thank you. ꯄꯤꯔꯣ꯫ ꯃꯉꯣꯟꯗ ꯄꯤꯌꯨ, ꯆꯆꯥ, ꯃꯉꯣꯟꯗ, ꯃꯉꯣꯟꯗ ꯄꯤꯌꯨ꯫ ꯄꯨꯆꯨꯅꯨ꯫ ꯀꯥꯔꯦꯟꯁꯨ ꯆꯠꯈ꯭ꯔꯦ꯫ ꯅꯦꯅꯦ ꯆꯠꯂꯒꯦꯀꯣ꯫ ꯕꯥꯏ ꯕꯥꯏ꯫ ꯅꯨꯡꯁꯤꯗꯅ ꯕꯥꯔꯊꯗꯦ ꯕꯣꯏꯁꯦ꯫ ꯕꯥꯔꯊꯗꯦ ꯕꯣꯏꯁꯦ ꯅꯨꯡꯁꯤꯕꯅ ꯂꯣꯏꯕꯅꯤ꯫ ꯕꯥꯏ ꯕꯥꯏ ꯍꯥꯏꯔꯣ, ꯃꯆꯤꯟꯅ ꯍꯥꯏꯔꯣ, ꯃꯆꯤꯟꯅ ꯍꯥꯏꯔꯣ꯫ ꯃꯈꯨꯠꯇ ꯍꯥꯏꯔꯣ, ꯕꯥꯏ ꯕꯥꯏ ꯅꯦꯅꯦ ꯍꯥꯏꯔꯣ꯫ ꯆꯦ꯫ ꯕꯥꯔꯊꯗꯦꯒꯤ ꯁꯦꯂꯦꯕ꯭ꯔꯦꯠ ꯂꯣꯏꯔꯛꯄꯗ ꯑꯃꯨꯛ ꯄ꯭ꯔꯣꯖꯦꯛꯇ ꯀꯩꯅꯣ ꯐꯤꯂꯝ ꯀꯥꯞꯄꯦ ꯑꯗꯨ꯫ ꯀꯩꯁꯤꯅ? ꯀꯩ ꯐꯤꯂꯝꯅꯣ ꯁꯦ? ꯀꯣꯔꯧ ꯉꯥꯟꯕ ꯃꯥꯜꯂꯤꯅꯦ꯫ ꯈꯪꯗꯦ ꯀꯩ ꯐꯤꯂꯝꯅꯣ꯫ ꯐꯤꯂꯝꯒ ꯀꯥꯞꯄꯦ ꯉꯁꯤ꯫ ꯁꯤꯗ ꯇꯤꯜꯂꯤꯕ ꯃꯤ ꯃꯌꯥꯝꯁꯤꯗꯤ ꯎꯍꯟꯕ ꯉꯝꯗ꯭ꯔꯦ, ꯃꯝꯕꯁꯤꯅ ꯂꯥꯏꯠꯁꯤꯅ ꯁꯣꯝꯗ ꯂꯥꯏꯠ ꯐꯤꯂꯝ ꯀꯥꯞꯄꯁꯤꯅꯅꯦ, ꯂꯥꯏꯠꯁꯦ ꯊꯥꯟꯗ꯭ꯔꯦꯕ꯫ ꯍꯜꯂꯒꯦ ꯐꯤꯂꯝꯁꯦ, ꯌꯦꯡꯗꯤ ꯌꯦꯡꯉꯔꯣꯏ ꯐꯤꯂꯝꯁꯦ꯫ ꯏꯪꯁꯜꯂꯦ ꯏꯁꯥꯁꯦ, ꯏꯁꯥꯁꯨ ꯅꯨꯡꯉꯥꯏꯇꯕꯒ ꯀꯩꯒ꯫ ꯍꯜꯂꯅꯤ ꯍꯧꯖꯤꯛ꯫ ꯃꯌꯥꯝ ꯃꯐꯝꯗꯤ ꯂꯦꯡꯅꯗꯦ, ꯌꯦꯡꯅꯔꯤ꯫ ꯑꯩ ꯌꯦꯡꯉꯔꯣꯏ, ꯍꯜꯂꯅꯤ꯫ ꯃꯌꯥꯝ, ꯑꯗꯣ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯃꯌꯥꯝꯅ ꯂꯥꯏꯛ, ꯁꯕꯁꯀ꯭ꯔꯥꯏꯕ, ꯁꯤꯌꯔ, ꯀꯃꯦꯟ ꯇꯧꯕꯤꯔꯝꯃꯨ ꯃꯌꯥꯝ꯫ ꯕꯥꯏ ꯕꯥꯏ꯫